ꯃꯤꯈꯨꯞ ꯎꯕ ꯃꯃꯥꯡꯗ ꯃꯌꯥꯝ ꯄꯨꯟꯅ ꯀꯩꯅꯣꯅ ꯈꯔꯝꯖꯔꯤ ꯉꯁꯤꯗꯤ ꯌꯦꯟ ꯃꯄꯨꯝ ꯑꯣꯏꯅ ꯄꯨꯖꯔꯦ ꯑꯗꯨꯒ ꯀꯂꯦꯖꯥ ꯃꯦꯠꯄꯅꯦ ꯑꯗꯣ ꯃꯍꯤ ꯈꯤꯇꯪꯅꯦ ꯑꯗꯨꯗꯤ ꯃꯇꯝ ꯃꯥꯡꯍꯟꯗꯕꯤꯗ ꯆꯥꯕ ꯍꯧꯔꯁꯦ ꯆꯥꯛꯁꯤ ꯃꯔꯨꯝꯗ ꯂꯩꯕꯁꯦ ꯎꯔꯝꯃꯔꯣꯏ ꯃꯀꯣꯛꯀꯥꯟꯗ ꯂꯣꯏ ꯀꯦꯟꯈ꯭ꯔꯦ mahal yun na sila may jalay mukhan talaga umur kami pa Jadi may yan isa lang mau sawi may yan mga Kukara kama hinan kare kara sino mo di hao diba video da di tuwa ba Okay raw tok nào masak masak uin kita ngiyam tadi tuwi pa sa dabda
Hey. Manunggi sagi. Stay lang madrada kalla. Kabaki jagahine saibi yam wai. Sai. Matum nak kasi sai ang potag.
ꯃꯇꯣꯡ ꯌꯥꯎꯗ꯭ꯔꯦꯗ 맛있어요. 먹시대. 제 애칭이다요. 복사야지. 먹는 거죠. 살 ꯌꯥꯝ ꯋꯥꯏ ꯍꯥꯏꯕꯁꯤ ꯃꯇꯨꯡꯗꯤ ꯉꯥꯅꯨꯒꯨꯝꯕꯅ ꯈꯔ ꯐꯩꯌꯦꯕ ꯌꯥꯝ ꯋꯥꯕ ꯃꯨꯛꯕꯥꯡ ꯑꯗꯨ ꯑꯣꯏꯔꯦ 모로수 사달라고 푹주 짜
ꯈꯗꯥꯡꯅ ꯈꯔ ꯋꯥꯕꯅꯦ ꯊꯨꯝ ꯈꯤꯇꯪ ꯄꯣꯝꯅ ꯄꯨꯛ ꯆꯥꯛꯑꯦ ꯑꯁꯦꯡꯕ ꯉꯁꯤꯗꯤ ꯀꯩꯅꯣꯝ ꯇꯧꯔꯦ ꯆꯥꯛꯇꯤ ꯄꯨꯛ ꯊꯟꯗ꯭ꯔꯤꯕꯀꯣ ꯑꯗꯨꯒ ꯄꯨꯛ ꯆꯥꯛꯑꯦꯕ ꯇꯁꯦꯡꯅ ꯆꯥꯛꯑꯦ ꯑꯗꯣ ꯂꯦꯝꯗꯤ ꯂꯦꯝꯍꯜꯂꯔꯣꯏ ꯂꯣꯏꯗꯤ ꯂꯣꯏꯁꯤꯜꯂꯒꯦ ꯄꯨꯛ ꯆꯥꯛꯄꯅ ꯀꯩꯅꯣꯝ ꯇꯧꯔꯦ ꯀꯩꯅꯣ ꯉꯁꯤꯒꯤ ꯃꯨꯛꯕꯥꯡꯁꯤꯗꯤ ꯏꯃꯥꯏ ꯕꯦꯔꯥ ꯀꯥꯏꯌꯦ ꯉꯁꯤꯒꯤꯗꯤ ꯄꯨꯛ ꯆꯥꯛꯑꯦꯕ ꯑꯗꯩꯗꯤ ꯈꯗꯥꯡ ꯆꯣꯛꯊꯕ ꯈꯨꯋꯥ ꯑꯃ ꯉꯁꯤ ꯃꯨꯛꯕꯥꯡꯁꯤꯗꯤ ꯑꯗꯨꯗꯤ ꯆꯥꯕꯗ ꯂꯣꯏꯕꯅꯤꯅ ꯃꯊꯪ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ